ꯍꯥꯏꯔꯣꯅꯦ ꯅꯪꯕꯨ ꯇꯥꯍꯧꯗ꯭ꯔꯦ ꯋꯥ ꯈꯔ ꯉꯥꯡꯉꯣꯏꯅꯦꯕ ꯅꯪꯁꯨ ꯆꯠꯊꯔꯛꯑꯒꯦ ꯁꯤ ꯑꯩꯈꯣꯏ ꯍꯦꯜꯂꯣ ꯑꯦꯚ꯭ꯔꯤꯋꯥꯟ ꯃꯌꯥꯝ ꯄꯨꯟꯅꯃꯛ ꯑꯩꯒꯤ ꯆꯦꯅꯦꯜꯗ ꯇꯔꯥꯝꯅ ꯑꯣꯛꯆꯔꯤ ꯑꯗꯣ ꯉꯁꯤꯗꯤ ꯑꯩꯈꯣꯏ ꯍꯧꯖꯤꯛ ꯕꯔꯊꯗꯦ ꯄꯥꯔꯇꯤ ꯑꯃ ꯆꯠꯇꯣꯏꯅꯤ ꯑꯗꯣ ꯕꯔꯊꯗꯦ ꯄꯥꯔꯇꯤꯗꯣ ꯑꯩꯈꯣꯏꯒꯤ ꯅꯪꯁꯨ ꯋꯥ ꯈꯔ ꯉꯥꯡꯉꯣ ꯅꯪ ꯑꯣꯏꯅ ꯉꯥꯡꯉꯣꯁꯦ ꯑꯩꯈꯣꯏꯒꯤ ꯗꯗꯥ ꯑꯃꯒꯤ ꯃꯆꯥꯅꯨꯄꯥꯅꯤ ꯑꯗꯨꯒ ꯑꯗ ꯆꯠꯂꯒ ꯀꯔꯤ ꯀꯔꯤ ꯑꯣꯏꯕꯗꯨꯁꯨ ꯎꯠꯂꯛꯀꯦ ꯁꯤꯗꯣ ꯀꯃꯥꯏ ꯇꯧꯕꯗꯣ ꯑꯗꯣ ꯌꯥꯎꯍꯜꯂꯒꯦ ꯑꯩꯈꯣꯏꯒꯤ ꯐꯦꯃꯤꯂꯤ ꯍꯥꯏꯗꯤ ꯑꯩꯈꯣꯏꯒꯤ ꯈꯥꯡꯉꯦꯝꯕꯝ ꯑꯩꯒꯤ ꯃꯧ ꯃꯌꯥꯝꯁꯤꯡꯗꯨꯁꯨꯒꯦ ꯀꯅꯥ ꯀꯅꯥ ꯂꯥꯛꯄ ꯈꯣꯠꯄ ꯑꯗꯨꯁꯨ ꯑꯩꯈꯣꯏꯁꯨ ꯈꯪꯗꯕꯁꯨ ꯌꯥꯎꯕ ꯌꯥꯏ ꯑꯩꯈꯣꯏꯒꯤ ꯃꯔꯤ ꯃꯇꯥꯁꯤꯡꯗꯣ ꯃꯌꯥꯝꯗ ꯂꯣꯏꯅꯃꯛ ꯎꯠꯂꯛꯑꯒꯦꯕꯀꯣ ꯑꯗꯣ ꯀꯃꯥꯏ ꯇꯧꯕꯗꯣ ꯑꯗꯣ ꯌꯦꯡꯃꯤꯟꯅꯔꯁꯤ ꯃꯌꯥꯝ ꯑꯗꯣ ꯑꯩꯈꯣꯏ ꯒꯤꯐꯀ ꯂꯣꯏꯅ ꯂꯩꯅ ꯂꯣꯏꯔꯦ ꯃꯈꯥꯗ ꯂꯩꯔꯦ ꯑꯗꯣ ꯆꯠꯂꯁꯤ ꯂꯥꯛꯑꯣ ꯒꯤꯐꯁꯨ ꯌꯦꯡꯉꯨꯔꯁꯤ ꯑꯣꯏꯅ ꯂꯣꯏꯔꯦꯕꯀꯣ ꯑꯩ ꯔꯦꯗꯤ ꯑꯣꯏꯅ ꯂꯣꯏꯔꯦ ꯑꯗꯣ ꯍꯧꯖꯤꯛ ꯆꯠꯂꯅꯤ ꯁꯤꯗ ꯂꯩꯔꯦ ꯁꯤ ꯅꯨꯄꯤꯗꯣꯏꯁꯦ ꯑꯗꯣ ꯏꯉꯥꯡꯒꯤ ꯀꯩꯅꯣꯅꯦꯕꯀꯣ ꯏꯉꯥꯡꯒꯤ ꯁꯥꯟꯅꯅꯕꯒꯤ ꯏꯉꯥꯡꯅꯦꯕꯀꯣ ꯍꯧꯖꯤꯛ ꯕꯔꯊꯗꯦ ꯇꯧꯗꯣꯏꯁꯦ ꯁꯤꯗ ꯂꯩꯔꯦ ꯑꯩꯈꯣꯏ ꯅꯦꯝꯕꯣ ꯋꯥ ꯈꯔ ꯉꯥꯡꯉꯣꯏꯅꯦꯕ ꯃꯥꯕꯨꯗꯤ ꯂꯣꯏꯁꯟꯗ꯭ꯔꯤ ꯃꯥ ꯆꯠꯈꯤꯔꯣꯏ ꯍꯥꯏꯗꯤ ꯃꯥ ꯁꯤꯒꯤ ꯐꯤꯔꯣꯟꯁꯤꯒ ꯆꯠꯇꯣꯏ ꯅꯠꯇꯦꯕꯀꯣ ꯃꯥ ꯍꯣꯔꯦꯟ ꯂꯣꯏꯁꯜꯂꯀꯥꯟꯗ ꯆꯠꯇꯣꯏꯅꯤ ꯑꯗꯣ ꯕꯦꯝꯕꯦꯝ ꯑꯩꯈꯣꯏ ꯕꯥꯅꯤ ꯍꯥꯟꯅ ꯆꯠꯂꯅꯤ ꯑꯗꯣ ꯆꯠꯂꯁꯤ ꯕꯦꯝꯕꯦꯝ ꯆꯄꯜ ꯑꯃꯗꯣ ꯇꯣꯡꯁꯤ ꯑꯩ ꯑꯃꯗꯣ ꯇꯣꯡꯒꯦ ꯄꯔꯄꯜꯗꯣ ꯑꯩꯈꯣꯏ ꯅꯦꯝꯕꯣꯛꯅ ꯍꯧꯖꯤꯛ ꯍꯥꯏꯔꯣꯅꯦ ꯅꯪꯕꯨ ꯇꯥꯍꯧꯗ꯭ꯔꯦ ꯑꯩꯈꯣꯏ ꯊꯣꯡꯒꯥꯟꯁꯦ ꯌꯥꯝ ꯁꯥꯡꯉꯦ ꯑꯗꯣ ꯁꯤꯗꯩꯁꯤꯗ ꯂꯩꯔꯦꯀꯣ ꯕꯥꯃꯣꯟꯅ ꯆꯥꯛ ꯏꯟꯖꯥꯡ ꯊꯣꯡꯅ ꯂꯣꯏꯈꯤꯗꯣꯔꯦ ꯁꯤꯒ ꯋꯥꯠꯂꯤ ꯀꯩꯗꯧꯒꯗꯕ ꯅꯪ ꯉꯁꯤ ꯀꯩꯗꯧꯗꯣꯏꯕ ꯍꯥꯏꯔꯣ ꯍꯦꯄꯤ ꯕꯔꯊꯗꯦ ꯇꯧꯅꯤ ꯑయ్ꯌꯣ ꯑꯇꯩꯗꯤ ꯍꯥꯏꯔꯣ ꯁꯦ ꯁꯤꯒ ꯂꯩꯔꯦ ꯑꯩꯈꯣꯏꯒꯤ ꯕꯔꯊꯗꯦ ꯕꯣꯏꯁꯦ ꯔꯦꯗꯤ ꯑꯣꯏꯈꯔꯦ ꯅꯪ ꯀꯩ ꯆꯥꯏꯕ ꯍꯥꯏꯔꯣ ꯆꯤꯞꯁ ꯑయ్ꯌꯣ ꯃꯥꯒꯤ ꯗ꯭ꯔꯦꯁꯁꯦ ꯌꯥꯝꯅ ꯐꯖꯩꯅꯦ ꯁꯤꯗ ꯂꯩꯔꯦ ꯋꯥꯎ ꯌꯥꯝ ꯐꯖꯗꯣꯔꯤꯌꯦ ꯍꯧꯖꯤꯛ ꯑꯩꯈꯣꯏ ꯗꯦꯀꯣꯔꯦꯁꯟ ꯉꯩꯁꯦ ꯁꯤꯗ ꯂꯩꯔꯦ ꯂꯣꯏ ꯄꯨꯝꯅꯃꯛ ꯆꯆꯥꯏ ꯈꯣꯠꯆꯥꯏꯅ ꯂꯣꯏꯔꯦꯕꯀꯣ बर्थडे रेडी तौरी सिगा लेरे अखोई बर्थडे बॉय की मोगी मामा सिदा लेरे तरो ना हाय तरो हाय तरो ओहो तरो फ्लैंक किस तरो Musina aku ice mati ice ceman bagi segala ayo sumi sudah aku saja sini ice tumi ceton boleh ya dong mai masak intro mai birthday ni na mai birthday tutup aku
Happy birthday to you, happy birthday to you, happy birthday, and the sun tonight, happy birthday to बर्थडे बॉय से मैं खुमदन भी करे लोय ना Thank you, thank you, thank you, thank you. hanggang na ang sasayo ꯑꯍꯥꯟꯕꯗ ꯀꯦꯛ ꯀꯠꯇꯤꯡ ꯂꯣꯏꯈꯔꯦ ꯑꯗꯣ ꯑꯩꯈꯣꯏ ꯏꯆꯦꯁꯤꯡꯅ ꯌꯦꯟꯗꯒꯤ ꯇꯧꯔꯤ बर्थडे बॉय ने जी निकलने तो इसे देखो नहीं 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 चारों इधर केक चारों इधर ना केक चारों इधर हाँ लो अकोई होसी का चक्का बगी गाड़ी अकोई इचे में आमम से योंगो फोटो कामना रिते वो से ना सोने न चाबा चक्का तवरे कोई ना पानी चालू बो Ay, si punya cakap lagi. Cakap lagi. Cara. Cari dah hau berahayu ko. Cara kah lagi? Noi horen blog ta jauh jarak so ini. Kacare inter ki blog ta. असे पिया हो रहे ना Ah, जा माता कर kacare inter ki blog ta jauh ke dalam ni. Jam hao deh. Sao? Dia đúng không có berat cái này. Mà tên ấy kìa. Mà thùng ba, quay thùng ba, yam cái mà tên. Dia đúng không có berat. Yam hao deh. कानून दे तरी से कानून दे तरी से Hau berapa pak? ini ada tamu tanya hao ya hao đấy Hau berapa? Làm hau đi. Hawaii sao con đi. Hawaii na top class hoy करे deh. Hawaii tang kau na करे. Charo charo ina makini. Finally last. Last finally.